ꯖꯦꯡꯕꯤꯕ ꯕꯤꯌꯣ ꯈꯨꯗꯤꯡꯃꯛꯄꯨ ꯊꯥꯒꯠꯄ ꯐꯣꯡꯗꯣꯛꯆꯔꯤ ꯉꯁꯤꯁꯨ ꯍꯥꯏꯇꯥꯔꯦ ꯈ꯭ꯋꯥꯏꯗꯒꯤ ꯃꯔꯨ ꯑꯣꯏꯕ ꯍꯥꯏꯇꯥꯔꯦ ꯑꯩꯈꯣꯏꯒꯤ ꯂꯨꯍꯣꯡꯕ ꯃꯇꯝꯗ ꯀꯩꯅꯥꯅ ꯁꯦꯡꯒꯥꯎ ꯂꯩꯔꯝꯃꯤꯁꯦ ꯀꯔꯤꯒꯤꯗꯃꯛꯇꯅꯣ ꯑꯗꯨꯒ ꯁꯦꯡꯒꯥꯎꯁꯤ ꯃꯤꯉꯣꯟꯗ ꯄꯤꯊꯣꯛꯈꯤꯕ ꯃꯇꯝꯗ ꯃꯥꯒꯤ ꯏꯃꯨꯡ ꯃꯅꯨꯡꯗ ꯑꯣꯏꯔꯝꯕ ꯌꯥꯏ ꯀꯔꯝꯕ ꯃꯤꯗꯅꯣꯃ ꯑꯣꯏꯔꯝꯕ ꯌꯥꯏ ꯄꯤꯊꯣꯛꯈꯤꯕ ꯃꯇꯝꯗ ꯃꯥꯒꯤ ꯑꯃꯥꯡꯕ ꯑꯃꯁꯨꯡ ꯃꯥꯡꯗꯕ ꯀꯔꯤꯒꯤꯗꯃꯛꯇꯅꯣ ꯃꯥꯁꯦ ꯂꯩꯔꯝꯃꯤꯕꯅꯣ ꯍꯥꯏꯕꯅꯆꯤꯡꯕꯁꯤꯡꯒꯤ ꯃꯇꯥꯡꯗ ꯈꯪꯅꯕꯒꯤ ꯇꯥꯟꯖꯥꯅꯤ ꯉꯁꯤ ꯂꯧꯖꯔꯤꯕꯁꯦ ꯑꯩ ꯖꯦꯡꯕꯤꯕ ꯕꯤꯌꯣ ꯈꯨꯗꯤꯡꯃꯛꯄꯨ ꯑꯃꯨꯛ ꯍꯟꯅꯁꯨ ꯊꯥꯒꯠꯄ ꯐꯣꯡꯗꯣꯛꯆꯔꯤ ꯑꯗꯣ ꯀꯀꯥ ꯂꯨꯍꯣꯡꯕꯒꯤ ꯑꯩꯈꯣꯏꯒꯤ ꯀꯩꯅꯥꯅ ꯁꯦꯡꯒꯥꯎꯅ ꯄꯥꯏꯔꯝꯃꯤꯕ ꯄꯣꯠꯁꯦ ꯀꯀꯥ ꯃꯁꯤ ꯀꯔꯤꯒꯤꯗꯃꯛꯇꯅꯣ ꯁꯨꯡꯄꯥꯏꯃꯛ ꯄꯥꯏꯗꯕꯃꯛꯇꯤ ꯌꯥꯗꯕ꯭ꯔꯥ ꯃꯁꯤ ꯏꯄꯥ ꯏꯄꯨ ꯍꯥꯛꯇꯛꯇꯒꯤꯁꯨ ꯆꯠꯅꯔꯀꯥꯟꯗ ꯂꯩꯔꯝꯃꯤꯕ꯭ꯔꯥ ꯁꯤꯁꯨ ꯈꯤꯇꯪ ꯈꯪꯖꯅꯤꯡꯉꯤꯕ ꯁꯦꯡꯒꯥꯎ ꯍꯥꯏꯕꯁꯤ ꯇꯁꯦꯡꯅꯃꯛꯇꯤ ꯍꯧꯖꯤꯛꯇꯤ ꯆꯥꯎꯈꯠꯂꯛꯄꯒꯤ ꯃꯇꯨꯡ ꯏꯟꯅ ꯕꯦꯒ ꯄ꯭ꯔꯁ ꯀꯥꯏꯅ ꯇꯣꯉꯥꯟꯅ ꯄꯩꯁꯥ ꯍꯥꯞꯐꯝꯁꯦ ꯂꯩꯅꯈ꯭ꯔꯦꯕꯀꯣ ꯑꯗꯨꯕꯨ ꯃꯃꯥꯡꯉꯩꯗ ꯑꯩꯈꯣꯏꯒꯤ ꯃꯩꯇꯩ ꯂꯩꯕꯥꯛ ꯀꯪꯂꯩꯄꯨꯡ ꯑꯁꯤꯗ ꯏꯃꯥ ꯏꯕꯦꯟꯁꯤꯡꯅ ꯀꯩꯊꯦꯜꯗ ꯆꯠꯄ ꯃꯇꯝ ꯃꯥꯒꯤ ꯂꯩꯖꯕ ꯄꯩꯁꯥ ꯈꯔꯗꯪ ꯍꯥꯞꯅꯅꯕꯒꯤꯗꯃꯛꯇ ꯃꯈꯨꯠꯅ ꯇꯨꯔꯒ ꯁꯦꯝꯖꯕꯅꯤ ꯁꯦꯡꯒꯥꯎꯁꯦ ꯍꯧꯖꯤꯛꯅ ꯆꯥꯎꯈꯠꯂꯛꯄꯒꯤ ꯃꯇꯨꯡ ꯏꯟꯅ ꯂꯦꯁꯣꯟ ꯐꯨꯔꯤꯠꯇꯒꯤ ꯇꯨꯕ ꯑꯔꯪꯕ ꯑꯉꯥꯡꯕ ꯑꯁꯪꯕ ꯀꯌꯥ ꯀꯌꯥꯅꯤ ꯄꯩꯁꯥꯒ ꯃꯌꯥꯝ ꯄꯤꯕ ꯀꯌꯥꯅꯦꯕꯀꯣ ꯑꯗꯨꯕꯨ ꯃꯇꯝꯗꯨꯗꯗꯤ ꯏꯃꯥ ꯏꯕꯦꯟꯅ ꯈꯟꯅꯔꯝꯕꯗꯤ ꯃꯥꯒꯤ ꯂꯩꯖꯔꯤꯕ ꯆꯥꯟꯗꯤ ꯆꯠꯄꯤ ꯈꯔ ꯄꯩꯁꯥ ꯑꯅꯥ ꯇꯔꯥ ꯆꯠꯄꯤ ꯃꯉꯥ ꯆꯠꯄꯤ ꯍꯥꯏꯗꯅ ꯂꯩꯔꯤꯕꯁꯦ ꯃꯁꯤ ꯍꯥꯞꯅꯅꯕꯒꯤꯗꯃꯛꯇ ꯌꯨꯝꯗꯨꯗ ꯂꯩꯔꯤꯕ ꯐꯤ ꯑꯁꯤꯅ ꯐꯖꯅ ꯈꯤꯇꯪ ꯀꯟꯗꯕ ꯑꯃ ꯌꯦꯇꯨꯝꯅ ꯇꯨꯔꯒ ꯁꯦꯝꯖꯕ ꯁꯦꯡꯒꯥꯎꯅꯦꯕ ꯃꯥꯒꯤ ꯈꯨꯠ ꯑꯣꯏ ꯊꯪꯕꯁꯤꯗ ꯀꯤꯁꯟꯕ ꯌꯥꯕ ꯑꯗꯨꯒꯨꯝꯕ ꯁꯦꯡꯒꯥꯎꯅꯤ ꯃꯁꯤꯒꯤ ꯁꯦꯡꯒꯥꯎꯁꯤ ꯃꯩꯇꯩ ꯏꯅꯥꯠ ꯆꯠꯄ ꯀꯥꯡꯕꯨꯁꯤꯡꯅ ꯃꯁꯤ ꯍꯧꯖꯤꯛꯁꯨ ꯏꯅꯥꯠꯆꯠꯄ ꯅꯠꯇ꯭ꯔꯁꯨ ꯑꯇꯩ ꯑꯇꯩ ꯆꯠꯄ ꯀꯥꯡꯕꯨꯅꯁꯨ ꯃꯆꯥꯅꯨꯄꯤ ꯑꯃꯅ ꯃꯣꯡꯕ ꯁꯪꯒꯥꯏꯁꯤ ꯊꯥꯗꯣꯛꯇꯨꯅ ꯑꯇꯣꯞꯄ ꯌꯨꯝꯅꯥꯛ ꯁꯥꯒꯩ ꯑꯃꯗ ꯍꯥꯏꯕꯗꯤ ꯃꯥꯒꯤ ꯌꯨꯝꯂꯦꯞ ꯆꯥꯔ ꯇꯝꯈꯤꯕ ꯃꯇꯝ ꯈꯨꯗꯝ ꯑꯣꯏꯅ ꯍꯥꯏꯖꯔꯕꯗ ꯅꯨꯄꯤꯖꯥ ꯑꯣꯏꯕꯤ ꯃꯄꯣꯛꯁꯤꯗꯤ ꯄꯂꯦꯝ ꯃꯃꯥ ꯄꯟꯊꯧ ꯃꯄꯥꯒꯤ ꯃꯣꯡꯕ ꯁꯪꯒꯥꯏꯁꯤ ꯄꯨꯟꯁꯤ ꯂꯣꯝꯃꯣ ꯍꯥꯏꯗꯅ ꯇꯝꯗꯕ ꯑꯗꯨꯅ ꯃꯥꯒꯤ ꯌꯦꯛ ꯁꯂꯥꯏ ꯁꯥꯒꯩ ꯑꯁꯤꯗ ꯆꯠꯈꯤꯕ ꯃꯇꯝꯁꯤꯗ ꯃꯃꯥꯗꯨꯒꯤꯗꯤ ꯄꯣꯛꯆꯕꯤ ꯃꯆꯥꯅꯤ ꯑꯗꯨꯝꯅꯗꯤ ꯑꯣꯏꯔꯕꯗ ꯃꯆꯥꯗꯨꯒꯤꯗꯃꯛꯇ ꯃꯥ ꯀꯔꯤꯒꯨꯝꯕ ꯈꯔꯗꯤ ꯄꯤꯅꯤꯡꯉꯦꯕ ꯑꯗꯨꯕꯨ ꯃꯆꯥꯗꯨꯗꯗꯤ ꯂꯣꯏꯅ ꯄꯤꯊꯣꯛꯄꯗꯤ ꯌꯥꯗꯦ ꯑꯗꯨꯅ ꯃꯥꯒꯤꯁꯨ ꯃꯈꯥ ꯊꯥꯕ ꯃꯅꯥꯎ ꯅꯨꯄꯥ ꯃꯕꯨꯡ ꯃꯧꯄ꯭ꯋꯥ ꯃꯥꯒꯤꯁꯨ ꯌꯨꯝ ꯑꯃ ꯂꯩꯍꯧꯔꯤꯕꯅꯤꯅ ꯑꯁꯨꯃꯥꯏꯅ ꯈꯜꯂꯦ ꯍꯥꯏꯔꯦꯒ ꯃꯃꯥꯁꯤना ꯃꯆꯥꯁꯤꯒꯤ ꯃꯐꯝꯁꯤꯗ ꯀꯔꯤꯒꯨꯝꯕ ꯈꯔꯗꯪ ꯃꯥꯒꯤ ꯍꯧꯗꯣꯛꯆꯅꯕ ꯄꯤꯕ ꯄꯣꯠꯁꯛ ꯍꯥꯏꯕꯗꯤ ꯄꯩꯁꯥ ꯈꯔꯗꯨ ꯁꯦꯡꯒꯥꯎꯗꯨꯗ ꯍꯥꯞꯄꯒ ꯃꯆꯥꯅꯨꯄꯤꯁꯤꯗꯩꯁꯤꯗ ꯃꯈꯨꯠꯁꯤꯗ ꯀꯤꯁꯟꯕꯤꯔꯒ ꯄꯤꯕꯅꯤ ꯑꯗꯨꯕꯨ ꯃꯃꯥꯁꯤꯅ ꯃꯆꯥꯅꯨꯄꯤꯁꯤꯗ ꯄꯤꯔꯕ ꯃꯇꯨꯡꯁꯤꯗ ꯃꯆꯥꯅꯨꯄꯤꯁꯤꯅ ꯍꯦꯛ ꯂꯨꯍꯣꯡꯕꯒꯤ ꯊꯤꯂꯝꯗꯥꯏ ꯊꯣꯛꯈꯤꯕ ꯊꯣꯡꯖꯤꯟꯄꯥꯟꯁꯤꯗ ꯂꯨꯄꯥ ꯆꯥꯟꯗꯤ ꯆꯠꯄꯤ ꯑꯃ ꯄꯥꯏꯔꯒ ꯃꯃꯥꯁꯤꯗ ꯑꯃꯨꯛ ꯂꯪꯁꯤꯜꯂꯝꯅꯦꯕ ꯃꯃꯥꯁꯤꯅ ꯑꯣꯛꯑꯒ ꯌꯨꯝꯗ ꯆꯪꯍꯧꯗꯣꯏꯅꯤ ꯃꯁꯤꯅ ꯇꯥꯛꯏꯕ ꯈꯨꯗꯝꯗꯤ ꯃꯃꯥꯅ ꯃꯆꯥꯁꯤꯗ ꯄꯤꯈ꯭ꯔꯤꯕ ꯁꯦꯡꯒꯥꯎꯁꯤꯗ ꯌꯥꯎꯔꯤꯕ ꯄꯩꯁꯥꯁꯦ ꯂꯣꯏꯅ ꯄꯤꯊꯣꯛꯈꯤꯕ ꯅꯠꯇꯦꯕꯀꯣ ꯃꯃꯥꯁꯤꯒꯤꯗꯃꯛꯇ ꯑꯃꯨꯛꯁꯨ ꯃꯆꯥ ꯃꯁꯨ ꯂꯩꯍꯧꯔꯤꯕ ꯑꯗꯒꯤ ꯃꯥꯒꯤ ꯃꯆꯤꯟ ꯃꯅꯥꯎ ꯂꯩꯍꯧꯔꯤꯕꯁꯤ ꯍꯧꯗꯣꯛꯆꯅꯕ ꯃꯣꯡ ꯁꯪꯒꯥꯏꯁꯤꯒꯤꯗꯃꯛꯇ ꯃꯥꯅ ꯑꯃꯨꯛ ꯍꯟꯖꯤꯜꯂꯝꯕꯅꯤ ꯍꯥꯏꯕꯗꯤ ꯄꯣꯠꯂꯝ ꯆꯩꯔꯝꯁꯤ ꯃꯥꯅ ꯂꯣꯏꯅ ꯄꯨꯗꯦ ꯍꯥꯏꯕꯒꯤ ꯋꯥꯈꯜꯂꯣꯟꯗꯨꯅꯦꯕ ꯃꯁꯤꯗ ꯇꯥꯛꯏꯁꯦ ꯑꯗꯨꯅ ꯃꯃꯥ ꯑꯣꯏꯕꯁꯤꯡꯅꯁꯨ ꯃꯆꯥꯗꯨ ꯅꯨꯡꯁꯤꯕꯅꯤꯅ ꯃꯥꯒꯤ ꯍꯧꯗꯣꯛꯆꯅꯕꯁꯨ ꯈꯔ ꯄꯤꯖꯕ ꯁꯣꯝꯗ ꯂꯩꯍꯧꯔꯤꯕ ꯌꯨꯝꯗꯨꯁꯨ ꯀꯥꯏꯗꯅꯕ ꯍꯣꯠꯅꯖꯕ ꯑꯗꯨꯒꯨꯝꯕ ꯊꯧꯒꯥꯏ ꯑꯗꯨꯒꯤ ꯃꯇꯨꯡ ꯏꯟꯅ ꯑꯩꯈꯣꯏꯅ ꯂꯨꯍꯣꯡꯕ ꯅꯨꯃꯤꯠꯇ ꯍꯥꯏꯔꯤꯕ ꯁꯦꯡꯒꯥꯎꯁꯤ ꯃꯃꯥꯅ ꯄꯤꯕꯤꯕꯅꯤ ꯄꯤꯔꯤꯕꯁꯤꯒꯤ ꯃꯔꯝꯅ ꯃꯆꯥꯅ ꯈꯔ ꯍꯧꯗꯣꯛꯆꯅꯕ ꯑꯗꯒꯤ ꯑꯃꯨꯛ ꯃꯆꯥꯅꯨꯄꯤꯁꯤꯅ ꯆꯥꯟꯗꯤ ꯆꯠꯄꯤ ꯑꯃꯇ ꯑꯣꯏꯔꯁꯨ ꯃꯃꯥꯒꯤ ꯁꯦꯡꯒꯥꯎꯗ ꯂꯪꯁꯤꯜꯂꯝꯃꯤꯁꯤꯅ ꯑꯃꯨꯛ ꯑꯩꯅ ꯂꯣꯏꯅ ꯄꯨꯗ꯭ꯔꯦ ꯏꯃꯥ ꯅꯪꯒꯤ ꯁꯔꯨꯛꯁꯨ ꯂꯩꯍꯧꯔꯤꯕꯅꯤ ꯍꯥꯏꯕꯗꯨ ꯃꯗꯨ ꯇꯥꯛꯅꯅꯕꯒꯤꯗꯃꯛꯇ ꯄꯤꯕꯅꯤ ꯍꯥꯏꯕꯁꯤ ꯑꯁꯨꯝꯅ ꯊꯝꯖꯒꯦ ꯀꯀꯥ ꯑꯗꯣ ꯀꯀꯥꯅ ꯌꯥꯝ ꯃꯔꯤꯛ ꯆꯨꯝꯅꯁꯨ ꯊꯝꯕꯤꯔꯤ ꯉꯁꯤꯒꯤ ꯆꯠꯅꯕꯤ ꯍꯥꯏꯇꯥꯔꯦꯀꯣ ꯀꯀꯥ ꯁꯤꯗꯗꯤ ꯑꯩꯈꯣꯏꯒꯤ ꯄꯩꯁꯥꯁꯤ ꯆꯥꯎꯅ ꯍꯥꯞꯅꯔꯀꯥꯟꯗ ꯑꯣꯏꯅ ꯇꯧꯅꯕꯒꯤ ꯆꯠꯅꯕꯤ ꯑꯃꯈꯛꯁꯨ ꯂꯥꯛꯇꯕꯗꯤ ꯅꯠꯇꯦ ꯂꯥꯛꯏ ꯃꯁꯤꯁꯨ ꯂꯥꯏꯔꯕꯁꯤꯡꯗꯗꯤ ꯑꯗꯨꯛꯀꯤ ꯃꯇꯤꯛ ꯀꯩ ꯍꯥꯏꯇꯥꯔꯦ ꯌꯥꯝꯅ ꯁꯣꯛꯆꯩ ꯍꯥꯏꯇꯥꯔꯦ ꯁꯤꯒꯤ ꯄꯣꯠꯁꯦ ꯂꯥꯏꯔꯕꯅ ꯍꯦꯟꯅ ꯂꯩꯕ ꯂꯝꯗꯝꯅꯦꯅ ꯍꯥꯏꯖꯒꯦ ꯑꯩꯈꯣꯏꯒꯤ ꯃꯐꯝꯁꯤ ꯏꯔꯝꯗꯝ ꯀꯪꯂꯩꯆꯥꯁꯦ ꯍꯥꯏꯖꯒꯦ ꯑꯗꯨꯒ ꯀꯀꯥ ꯃꯔꯨ ꯑꯣꯏꯅ ꯁꯤꯒꯤ ꯁꯦꯡꯒꯥꯎꯁꯤ ꯑꯗꯨꯃꯥꯏꯅ ꯂꯩꯔꯕ ꯃꯇꯨꯡꯗꯨꯗ ꯀꯀꯥ ꯑꯩꯈꯣꯏꯒꯤ ꯃꯥꯒꯤ ꯃꯅꯦ ꯑꯣꯏꯔꯝꯕ ꯌꯥꯏ ꯃꯃꯥꯕꯣꯛ ꯑꯣꯏꯔꯝꯕ ꯌꯥꯏ ꯑꯗꯒꯤꯗꯤ ꯃꯗꯣꯝꯆꯥ ꯑꯣꯏꯔꯝꯕ ꯌꯥꯏ ꯃꯆꯦ ꯑꯣꯏꯔꯝꯕ ꯌꯥꯏ ꯃꯈꯣꯏꯁꯤꯡꯗ ꯂꯨꯍꯣꯡꯉꯕ ꯃꯇꯨꯡꯗ ꯀꯩꯅꯥꯁꯤꯅ ꯑꯃꯨꯛ ꯑꯩꯈꯣꯏꯒꯤ ꯄꯤꯊꯣꯛꯈꯤꯕ ꯍꯥꯏꯇꯥꯔꯦ ꯁꯦꯡꯒꯥꯎꯁꯤ ꯄꯤꯊꯣꯛꯈꯤꯕ ꯃꯇꯝꯗ ꯃꯁꯤꯗꯅ ꯀꯌꯥꯝ ꯁꯣꯛꯄ ꯂꯩꯒꯗꯒꯦ ꯃꯁꯤꯒꯤ ꯄꯤꯊꯣꯛꯄꯁꯦ ꯁꯨꯡꯌꯥꯃꯛ ꯌꯥꯗꯕ꯭ꯔꯥ ꯆꯦꯛꯁꯟꯅ ꯑꯗꯨꯃꯛ ꯊꯝꯒꯗꯣꯏꯔꯥ ꯁꯤꯒꯤ ꯄꯣꯠꯁꯦ ꯀꯝꯗꯧꯕꯅꯣ ꯍꯥꯏꯕꯗꯨꯁꯨ ꯀꯀꯥ ꯈꯤꯇꯪ ꯈꯪꯖꯒꯦ ꯃꯇꯥꯡ ꯑꯁꯤꯗꯤ ꯇꯁꯦꯡꯅ ꯍꯥꯏꯖꯔꯕꯗ ꯑꯩꯒꯤꯗꯃꯛꯇ ꯏꯃꯥꯅ ꯀꯔꯤꯒꯨꯝꯕ ꯄꯣꯠꯁꯛ ꯑꯃꯇꯪ ꯅꯪꯒꯤ ꯑꯣꯏꯔꯣꯅ ꯄꯤꯔꯒ ꯍꯥꯏꯔꯤꯕ ꯄꯣꯠꯁꯛ ꯑꯗꯨ ꯏꯃꯥꯅ ꯄꯤꯔꯛꯄꯅꯤ ꯂꯨꯅ ꯊꯝꯖꯒꯦ ꯍꯥꯏꯕꯒꯤ ꯋꯥꯈꯜꯂꯣꯟꯁꯤ ꯍꯨꯟꯗꯣꯛꯇꯅ ꯃꯤꯉꯣꯟꯗ ꯄꯤꯊꯣꯛꯄ ꯍꯥꯏꯕꯁꯤꯃꯗꯤ ꯃꯁꯥꯅ ꯑꯗꯨꯃꯛ ꯈꯪꯖꯕ ꯇꯥꯕꯅꯤ ꯃꯁꯤꯗꯤ ꯈ꯭ꯋꯥꯏꯗꯒꯤ ꯐꯠꯇꯕꯅꯤ ꯑꯗꯨꯅ ꯇꯁꯦꯡꯅꯃꯛꯇꯤ ꯑꯉꯥꯡ ꯂꯩꯁꯥꯕꯤ ꯃꯆꯥꯗꯨꯅ ꯑꯉꯥꯡ ꯑꯣꯏꯗꯨꯅ ꯈꯪꯗ꯭ꯔꯁꯨ ꯂꯩꯀꯥꯏꯗꯨꯗ ꯂꯩꯔꯤꯕ
नत्रगा मनेमपोक मकुबोक ओइगदोइसिंदुना मंगोंदा अदुमक गाइडलाइन पिरमगनी हाइबिरमगनी नरंग नमाना नंग इन फमदा पिरक पतरे की सेंजा खरेदो नंग कायदना ब चेना थमु मदु मांगबो याबा नते को हाइबसे मसी सिनरमगनी अदुना सोमदसु अदु मंगाई चत्रिगे ममांगदा ममा मपानसु अदुमक मसीगी चनबी हयेंग नंग मौ संगायदु द मौ मतुंगा अयु मता हगतना इरु माइता दुजदरगा लेरमीबा हलमंदो नमा नपानी खंग सेवा तबु ngamjarabadi nama napa akhoi pokpagi lamandu singba saksaro haibasi mama mapana pirinebako aduna masigi makha tarapasida pole mama namagi damakta hogdok chanaba tariki senja khara pirakpa sengausi migi mafamda pitokpa haibasi khwaidagi fattaba tohoidaba thabakni haibaduma ai thamchage haidna asun kaka aduga khwaidagi maruina akhoi luhongaba matungda haitare ko kaka sengausi ama लेना हाई तारे अतोपा ngसागी इमाना पिरेइबा पैसादु खक हापकान थमगद्रा अदु नत्रगना अतोपा पैसादु अदुमक संगाउगी हापचल लकान अदुम थमगद मसी अकायबजु का करी करीगा दिलैगदगे सिजु खतंग खंगजगे का मसीगी मतंग हिदी करिसु थोइना अकायब लैरोय हाइदना खंजगे मरमदी इमाना पिरेइबा तरेट की सेंजासे मसीजु आइखोइगी सेंजेक लैमा इमानी हाइदना अदुमक थमजगे मिगी मरोंदना लक्ष्मी हाइबको आइखोइगिदी लाइरेमबिदो गनगी लाइरेमबिदो अदुम ओइजरेको मसिदैसिदा आइना ngamjaba khara migi thabai ngang shurudana yumji panana bo hona jaba matam masiदैसिदा aina nomudu da chaluriba thaugai dugi phangakpa lupa chamadang phangakpado ai numitugi yumdugi chana thangaba chieng cha khenjang napi wangidoini adumnadi oiraga hangai bacha madui manungda lupa 10 dang oina hana char lothoga imana pirakriba sengaududa aigi lupa 10 du chat hapchalaga lemuri buduna aigi numudugi chana thangnaba punamak langbada onadragasu ngamnaba honaba ta haibadi masida taiba poindi aina numugi phangai ba polam kharase loina sina thakono haibani masidani masigi kudam amatang haijarba matamda yamna khara yumgi mamutana khangbi nupi obisinga nupi obi amudi loi khangnari bani ai khoina numagi tara chindam na chakchi thongam dai matam chingfu dagi chingchi kolakpu matam jida chingchi nongdugi chara akoi manga chadoini chat kotna hapukpu matam jida masina yarni haibasi khalabu matung jida aina kothori basi chingchi kuba ohumji ta pairaga chingfu buni da hanjalle ohum lok hanjalle masi sigi point chap marabuni aina sa hairu paisa hanjan bisi masina kari da kanari bano haibadu madi ai sina kari gumba laibak thidan no thabak shuba ngamdadana paisa si phangudaba targadi chadaba yadabunina aina yengakpu matamda aina khara hanjalami bado adumuk leiramba haibasi masana tabani masini imunu imagi minkhaironda ikoina tara chingning khangna chakshaubi wanglei yening khana yen chaubi haidana masida akoina he saithari bisi masi yamna phajaba poini sigumba chanalon chat khangiba nupi amana yummudugi yumbu yembi ama oraku matamda thoidukna awaba anaba leiroi haibedu mai thamjage awana taba haibasi tairung mi oima pokidi adumuk loina duna lakpani nungairabudi awaba taba waradi amuk nungairakpa masimadi adumuk akoi ga loinari haidana sintak puren singna takpi adumnadi oirabada aina chaliba aina phangiba kharadu mafam khangdana sinaba taradi maduna hena awaba taba isana semjaba awaba haibedu isana thohanjaba haibedu madu thokna tokni haibedu ma ai simaina thamja kagabu thagaro phongdok chari marik chumna ngasi sengau leramnijigi matangda thabiramgi damakta ai jengbi bio kudimbu chu ai thagaro phongdok chari kakabu chu khoyamjari kaga ai phari